ꯗꯤꯞ ꯊꯤꯡꯀꯤꯡ ꯇꯧꯕ, ꯂꯨꯊꯕ ꯃꯑꯣꯡꯗ ꯋꯥꯈꯜ ꯈꯟꯕ ꯃꯤ ꯍꯥꯏꯔꯤꯕꯁꯤ ꯀꯅꯥꯕꯨ ꯀꯧꯏ, ꯑꯗꯣꯝ ꯈꯪꯕꯤꯔꯕ꯭ꯔꯥ? ꯊꯥꯏꯅ ꯃꯃꯥꯡꯉꯩꯒꯤ ꯃꯇꯝꯗ ꯃꯔꯨꯑꯣꯏꯕ ꯋꯥ, ꯑꯆꯧ ꯑꯆꯧꯕ ꯑꯥꯏꯗꯤꯌꯥꯁ ꯑꯃꯗꯤ ꯋꯥꯍꯪꯁꯤꯡꯒꯤ ꯄꯥꯎꯈꯨꯝ ꯊꯤꯕꯒꯤ ꯊꯕꯛꯁꯤꯡꯁꯤ ꯐꯤꯂꯣꯁꯣꯐꯔꯁꯤꯡꯅ ꯇꯧꯅꯔꯝꯃꯤ꯫ ꯉꯁꯤꯒꯤ ꯕꯤꯒ꯭ꯌꯥꯟꯅ ꯂꯝꯖꯦꯜ ꯌꯧꯅ ꯌꯥꯡꯂꯕ ꯃꯇꯝꯁꯤꯗꯗꯤ ꯃꯁꯤꯒꯤ ꯊꯕꯛꯁꯤ ꯃꯇꯝꯁꯤꯒꯤ ꯐꯤꯂꯣꯁꯣꯐꯔ, ꯊꯤꯑꯣꯔꯤꯇꯤꯀꯦꯜ ꯁꯥꯏꯟꯇꯤꯁꯠ, ꯔꯥꯏꯇꯔꯁ ꯑꯃꯗꯤ ꯁꯥꯙꯥꯔꯟ ꯃꯤꯆꯝ ꯃꯔꯛꯇꯁꯨ ꯗꯤꯞ ꯊꯤꯡꯀꯤꯡꯕꯨ ꯄꯥꯝꯖꯕ ꯃꯤꯑꯣꯏꯁꯤꯡꯅ ꯇꯧꯅꯔꯤ꯫ ꯑꯗꯣꯝ ꯏꯁꯥꯁꯤ ꯃꯤ ꯑꯇꯩꯁꯤꯡꯅ ꯋꯥꯈꯜ ꯌꯥꯝꯅ ꯈꯟꯒꯜꯂꯤ ꯇꯣꯏꯅ ꯇꯣꯏꯅ ꯍꯥꯏꯅꯕ꯭ꯔꯥ? ꯅꯠꯇ꯭ꯔꯒꯅ ꯑꯗꯣꯝꯅ ꯈꯪꯖꯕ ꯃꯤ ꯑꯃ ꯗꯤꯞ ꯊꯤꯡꯀꯔ ꯑꯣꯏꯕ꯭ꯔꯥ ꯈꯪꯅꯤꯡꯂꯒꯗꯤ ꯃꯈꯥꯗ ꯍꯥꯏꯖꯒꯗꯧꯔꯤꯕ ꯏꯪꯒꯤꯠꯁꯤꯡꯁꯤ ꯎꯕ꯭ꯔꯥ ꯍꯥꯏꯗꯨꯅ ꯌꯦꯡꯕꯤꯌꯨ꯫ ꯑꯍꯥꯟꯕꯗ, ꯗꯤꯞ ꯊꯤꯡꯀꯔ ꯑꯣꯏ ꯍꯥꯏꯕꯒꯤ ꯌꯥꯝꯅ ꯃꯌꯦꯛ ꯁꯦꯡꯅ ꯇꯥꯛꯄꯤꯕ ꯏꯪꯒꯤꯠ ꯑꯃꯗꯤ, ꯃꯤ ꯑꯇꯩꯁꯤꯡꯅ ꯈꯟꯅꯕ, ꯊꯝꯅꯕ ꯃꯣꯠ, ꯋꯥꯈꯜꯂꯣꯟ ꯏꯟꯕꯒꯤ ꯃꯍꯨꯠ, ꯀꯔꯤꯒꯨꯝꯕ ꯑꯃꯒꯤ ꯃꯔꯝꯗ ꯃꯁꯥꯅ ꯃꯨꯟꯅ ꯋꯥꯈꯜ ꯈꯟꯖꯔꯕ ꯃꯇꯨꯡꯗ ꯕꯤꯆꯥꯔ ꯇꯧꯖꯕ ꯑꯁꯤ ꯑꯃꯅꯤ꯫ ꯃꯈꯣꯏꯁꯤꯡꯁꯤ ꯃꯤꯅ ꯍꯥꯏꯅꯩ ꯇꯧꯅꯩ ꯍꯥꯏꯗꯅ ꯍꯦꯛꯇ ꯏꯟꯒꯟꯕ ꯃꯤꯗꯥ ꯃꯈꯜ ꯅꯠꯇꯦ꯫ ꯑꯗꯨꯅ ꯗꯤꯞ ꯊꯤꯡꯀꯔꯁꯤꯡꯗꯤ ꯃꯤꯅ "ꯅꯪ ꯁꯤ ꯇꯧ, ꯁꯤꯅ ꯑꯆꯨꯝꯕꯅꯤ, ꯑꯐꯕꯅꯤ" ꯍꯥꯏꯔꯒ ꯇꯨꯃꯤꯟꯅ ꯏꯟꯂꯣꯏ꯫ ꯁꯣꯁꯥꯏꯇꯤ ꯅꯠꯇ꯭ꯔꯒꯅ ꯏꯃꯥ ꯏꯄꯥ ꯑꯣꯏꯒꯦꯔꯥ, ꯃꯈꯣꯏꯒꯤ ꯋꯥꯈꯜꯂꯣꯟꯗꯨ ꯐꯅ ꯏꯜꯍꯟꯅꯕ ꯍꯣꯠꯅꯔꯒꯁꯨ ꯃꯁꯥꯒꯤ ꯊꯥꯖꯖꯕꯒꯤ ꯃꯇꯨꯡ ꯏꯟꯅ ꯍꯤꯡꯖꯕ ꯀꯥꯡꯕꯨꯅꯤ꯫ ꯃꯔꯝ ꯑꯁꯤꯅ ꯗꯤꯞ ꯊꯤꯡꯀꯔꯁꯤꯡꯗꯤ ꯑꯣꯔꯗꯔ ꯏꯟꯕ ꯗꯔꯀꯥꯔ ꯑꯣꯏꯒꯗꯕ ꯑꯣꯐꯤꯁꯀꯤ ꯑꯣꯏꯕ ꯅꯠꯇ꯭ꯔꯒꯅ ꯄꯕ꯭ꯂꯤꯛ ꯁꯔꯚꯤꯁ, ꯂꯩꯕꯥꯛ ꯆꯂꯥꯏꯕꯒꯤ ꯊꯕꯛꯁꯤꯡ ꯇꯧꯕ ꯇꯥꯔꯒꯗꯤ ꯌꯥꯝꯅ ꯆꯥꯟꯅꯗꯕ ꯍꯥꯏꯕꯗꯨ ꯑꯣꯏꯒꯜꯂꯤ꯫ ꯗꯤꯞ ꯊꯤꯡꯀꯔꯁꯤꯡꯒ ꯌꯥꯝꯅ ꯆꯨꯅꯕ ꯄ꯭ꯔꯣꯐꯦꯁꯟ ꯈꯔ ꯍꯥꯏꯔꯒꯗꯤ ꯀꯣꯂꯦꯖ ꯅꯠꯇ꯭ꯔꯒꯅ ꯌꯨꯅꯤꯚꯔꯁꯤꯇꯤꯁꯤꯡꯗ ꯑꯣꯖꯥ ꯑꯣꯏꯕ, ꯁꯦꯟꯃꯤꯠꯂꯣꯟ ꯅꯩꯅꯕ ꯏꯀꯣꯅꯣꯃꯤꯁꯠ, ꯔꯥꯏꯇꯔ, ꯁꯥꯏꯟꯇꯤꯁꯠ, ꯁꯥꯏꯀꯣꯂꯣꯖꯤꯁꯠ ꯑꯁꯤꯅꯆꯤꯡꯕꯁꯤꯡꯁꯤꯅꯤ꯫ ꯑꯅꯤꯁꯨꯕꯗ, ꯗꯤꯞ ꯊꯤꯡꯀꯔ ꯑꯃꯒꯤ ꯈ꯭ꯋꯥꯏꯗꯒꯤ ꯄꯥꯝꯖꯕ ꯋꯥꯍꯪꯗꯤ "ꯋꯥꯏ?", ꯀꯔꯤꯒꯤꯅꯣ ꯍꯥꯏꯕ ꯑꯁꯤꯅꯤ꯫ ꯊꯣꯛꯂꯤꯕ ꯊꯧꯗꯣꯛꯁꯤꯡ ꯑꯣꯏꯒꯦꯔꯥ, ꯃꯁꯥ ꯅꯠꯇ꯭ꯔꯒꯅ ꯑꯇꯣꯞꯄ ꯃꯤꯁꯤꯡꯅ ꯑꯣꯏꯔꯤꯕ ꯃꯑꯣꯡ ꯃꯇꯧ, ꯉꯥꯡꯂꯛꯂꯤꯕ ꯋꯥꯁꯤꯡꯕꯨ ꯑꯣꯏꯒꯦꯔꯥ, ꯍꯥꯏꯔꯤꯕꯁꯤꯡꯁꯤ ꯀꯔꯤꯅ ꯑꯣꯏꯍꯜꯂꯛꯏ ꯍꯥꯏꯕꯁꯤꯒꯤ ꯃꯔꯝꯗ ꯌꯥꯝꯅ ꯈꯪꯅꯤꯡꯕ ꯄꯣꯛꯀꯜꯂꯤ꯫ ꯃꯔꯝ ꯈꯪꯗ꯭ꯔꯒꯗꯤ ꯀꯔꯤꯅꯣ ꯑꯃ ꯏꯋꯥꯠ ꯋꯥꯠꯄ, ꯃꯄꯨꯡ ꯐꯥꯗꯕꯗꯧꯅ ꯐꯥꯎꯖꯩ꯫ ꯄꯨꯟꯁꯤꯒꯤ ꯑꯥꯔꯊꯁꯤ ꯀꯔꯤꯅꯣ? ꯌꯨꯅꯤꯚꯔꯁꯁꯤꯗ ꯂꯩꯔꯤꯕ ꯑꯩꯈꯣꯏꯒꯤ ꯑꯦꯛꯖꯤꯁꯇꯦꯟꯁꯁꯤꯅ ꯀꯜꯂꯤꯕ ꯃꯐꯝꯁꯤꯅ ꯀꯔꯤꯅꯣ? ꯑꯁꯤꯅꯆꯤꯡꯕꯁꯤꯡꯁꯤꯒꯤ ꯃꯔꯝꯗ ꯇꯣꯏꯅ ꯇꯣꯏꯅ ꯋꯥꯍꯪ ꯍꯪꯖꯩ꯫ ꯑꯍꯨꯝꯁꯨꯕꯗ, ꯃꯤ ꯑꯌꯥꯝꯕꯅ ꯗꯤꯞ ꯊꯤꯡꯀꯔꯁꯤꯡꯒꯤ ꯋꯥꯈꯜ ꯈꯟꯕꯒꯤ ꯃꯑꯣꯡꯁꯤ ꯚꯥꯞ ꯇꯥꯕ ꯀꯌꯥ ꯉꯝꯒꯟꯗꯕꯅ, ꯗꯤꯞ ꯊꯤꯡꯀꯔꯁꯤꯡꯒ ꯋꯥꯈꯜ ꯃꯣꯠ ꯄꯨꯟꯕ ꯃꯤ ꯀꯌꯥ ꯈꯪꯅꯕ ꯐꯪꯒꯟꯗꯦ꯫ ꯃꯁꯤ ꯃꯈꯣꯏꯅ ꯃꯌꯥꯝꯗꯒꯤ ꯍꯦꯟꯅ ꯐꯩ ꯍꯥꯏꯗꯅ ꯃꯁꯥꯕꯨ ꯋꯥꯡꯅ ꯈꯟꯖꯕꯒꯤꯗꯤ ꯅꯠꯇꯦ꯫ ꯃꯤ ꯑꯌꯥꯝꯕ, ꯃꯦꯖꯣꯔꯤꯇꯤꯁꯤꯡꯅ ꯎꯅꯕ ꯃꯇꯧ, ꯈꯟꯕꯒꯤ ꯃꯑꯣꯡ, ꯊꯝꯂꯤꯕ ꯚꯦꯂ꯭ꯌꯨꯁ ꯑꯃꯗꯤ ꯏꯟꯇꯔꯦꯁꯁꯤꯡꯗꯒꯤ ꯈꯔ ꯈꯦꯠꯅꯕ ꯑꯣꯏꯕꯅꯅꯤ꯫ ꯃꯔꯤꯁꯨꯕꯗ, ꯗꯤꯞ ꯊꯤꯡꯀꯔꯁꯤꯡꯗꯤ ꯋꯥ ꯌꯥꯝꯅ ꯉꯥꯡꯕꯒꯤ ꯃꯍꯨꯠ, ꯃꯤꯅ ꯍꯥꯏꯔꯛꯂꯤꯕ ꯋꯥ, ꯁꯥꯟꯅꯔꯤꯕ ꯋꯥꯔꯤꯁꯤꯡ ꯑꯗꯨ ꯃꯨꯟꯅ ꯇꯥꯗꯨꯅ ꯈꯟꯊꯕ, ꯊꯤꯗꯣꯛꯄ, ꯅꯩꯅꯕ, ꯑꯣꯕꯖꯔꯚ ꯇꯧꯕ ꯑꯁꯤꯅꯆꯤꯡꯕꯁꯤꯡꯁꯤ ꯑꯣꯏꯅ ꯌꯥꯝꯅ ꯄꯥꯝꯖꯩ꯫ ꯑꯌꯥꯝꯕ ꯗꯤꯞ ꯊꯤꯡꯀꯔꯁꯤꯡ ꯏꯟꯇ꯭ꯔꯣꯚꯔꯠ ꯑꯣꯏꯖꯔꯒꯁꯨ, ꯑꯦꯛꯁꯇ꯭ꯔꯣꯚꯔꯠ ꯑꯣꯏꯕ ꯗꯤꯞ ꯊꯤꯡꯀꯔꯁꯨ ꯂꯩ꯫ ꯏꯟꯇ꯭ꯔꯣꯚꯔꯠꯄꯨ ꯑꯣꯏꯒꯦꯔꯥ, ꯑꯦꯛꯁꯇ꯭ꯔꯣꯚꯔꯠꯄꯨ ꯑꯣꯏꯒꯦꯔꯥ, ꯃꯈꯣꯏ ꯄꯨꯝꯅꯃꯛꯇ ꯆꯦꯟꯕ ꯀꯃꯟ ꯑꯣꯏꯕ ꯒꯨꯟ ꯑꯃ ꯍꯥꯏꯔꯒꯗꯤ ꯋꯥ ꯉꯥꯡꯊꯣꯛꯇ꯭ꯔꯤꯉꯩꯗ ꯃꯨꯟꯅ ꯍꯥꯟꯅ ꯈꯟꯊꯍꯧꯕ ꯑꯁꯤꯅꯤ꯫ ꯃꯔꯝ ꯑꯁꯤꯅꯅꯤ ꯃꯌꯥꯝꯅ ꯄꯥꯛꯇꯛꯈꯟꯅꯕ ꯃꯣꯠ, ꯑꯣꯄꯤꯅꯤꯌꯟꯅ ꯃꯈꯣꯏꯕꯨ ꯍꯨꯝꯕ ꯀꯌꯥ ꯉꯝꯗ꯭ꯔꯤꯕ꯫ ꯀꯔꯤꯒꯨꯝꯕ ꯑꯃꯒꯤ ꯃꯇꯥꯡꯗ ꯊꯤꯖꯤꯟꯕ ꯌꯥꯕ ꯊꯤꯖꯤꯜꯂꯕ, ꯑꯐ ꯐꯠꯇ ꯈꯟꯇꯣꯛꯂꯕ ꯃꯇꯨꯡꯗ ꯃꯣꯠ ꯁꯦꯝꯕ ꯑꯃꯗꯤ ꯋꯥꯔꯦꯞ ꯂꯧꯈꯤꯕꯅꯅꯤ꯫ ꯃꯉꯥꯁꯨꯕꯗ, ꯇꯥꯕ ꯃꯇꯝꯗꯗꯤ ꯁꯣꯏꯗꯅ ꯉꯛꯄ ꯐꯥꯎꯕꯤꯕ ꯌꯥꯏ, ꯑꯗꯨꯕꯨ ꯗꯤꯞ ꯊꯤꯡꯀꯔꯁꯤꯡꯁꯤ ꯌꯥꯝꯅ ꯀꯥꯎꯖꯟ ꯊꯤꯕ ꯃꯤ ꯑꯣꯏꯒꯜꯂꯤ꯫ ꯃꯁꯤꯒꯤ ꯃꯔꯝꯗꯤ ꯃꯁꯥꯒꯤ ꯀꯣꯛ ꯃꯅꯨꯡꯗ ꯋꯥꯈꯜ ꯃꯈꯜ ꯃꯈꯜ ꯈꯜꯂꯤꯉꯩ ꯑꯇꯣꯞꯄ ꯊꯕꯛꯁꯤꯡ ꯇꯧꯅꯤ ꯍꯥꯏꯕ ꯐꯥꯎꯕ ꯍꯦꯛ ꯀꯥꯎꯊꯣꯛꯄ ꯑꯣꯏꯕꯒꯤꯅꯤ꯫ ꯈꯨꯗꯝ ꯑꯣꯏꯅ, ꯌꯥꯝꯅ ꯂꯨꯅ ꯇꯤꯟꯅꯕ ꯃꯔꯨꯞ ꯃꯄꯥꯡ ꯅꯠꯇ꯭ꯔꯒꯅ ꯄꯥꯔꯠꯅꯔꯒꯤ ꯃꯄꯣꯛ ꯅꯨꯃꯤꯠ ꯑꯃꯗꯤ ꯑꯦꯅꯤꯚꯔꯁꯔꯤ ꯍꯦꯛ ꯀꯥꯎꯊꯣꯛꯄꯒꯨꯝꯕ, ꯁꯤꯒꯨꯝꯕꯁꯤꯡꯁꯤꯒꯤ ꯃꯇꯥꯡꯗ ꯌꯥꯝꯅ ꯂꯨꯅ ꯂꯧꯁꯤꯟꯗꯕ ꯑꯣꯏꯕꯅꯅꯤ꯫ ꯅꯈꯣꯏꯒꯤ ꯐꯥꯔꯁ ꯗꯦꯠ ꯀꯔꯝ ꯀꯥꯟꯗ ꯑꯣꯏꯈꯤ ꯅꯤꯡꯁꯤꯡꯗ꯭ꯔꯦ ꯍꯥꯏꯗꯅ ꯅꯪꯕꯨ ꯅꯨꯡꯁꯤꯕꯤꯔꯛꯇ꯭ꯔꯕꯅꯤ ꯍꯥꯏꯗꯅ ꯈꯟꯕꯤꯒꯅꯨ꯫ ꯏꯁꯥꯒꯤ ꯕꯔꯊꯗꯦ ꯐꯥꯎꯕ ꯃꯤꯅ ꯋꯤꯁ ꯄꯤꯔꯛꯂꯀꯥꯟꯗ ꯈꯛꯇ ꯅꯤꯡꯁꯤꯡꯂꯛꯏ ꯍꯥꯏꯕꯗꯨꯅꯤ꯫ ꯇꯔꯨꯛꯁꯨꯕꯗ, ꯃꯊꯛꯇ ꯍꯥꯏꯖꯈ꯭ꯔꯤꯕꯁꯤꯡꯁꯤ ꯇꯥꯔꯕ ꯃꯇꯨꯡꯗ ꯃꯌꯥꯝꯁꯨ ꯁꯣꯏꯗꯅ ꯈꯪꯕꯤꯔꯝꯂꯅꯤ ꯃꯗꯨꯗꯤ ꯗꯤꯞ ꯊꯤꯡꯀꯤꯡ ꯇꯧꯕ ꯍꯥꯏꯕꯁꯤꯅ ꯑꯣꯚꯔ ꯊꯤꯡꯀꯤꯡ, ꯍꯥꯏꯕꯗꯤ ꯗꯔꯀꯥꯔ ꯑꯣꯏꯕꯗꯒꯤ ꯍꯦꯟꯅ ꯈꯟꯖꯤꯟꯕꯤꯁꯤꯁꯨ ꯌꯥꯝꯅ ꯇꯣꯏꯅ ꯇꯧꯒꯜꯂꯝꯒꯅꯤ꯫ ꯑꯣꯚꯔ ꯊꯤꯡꯀꯤꯡ ꯑꯃꯗꯤ ꯗꯤꯞ ꯊꯤꯡꯀꯤꯡ ꯍꯥꯏꯕꯁꯤ ꯇꯣꯉꯥꯟ ꯇꯣꯉꯥꯟꯕ ꯄꯣꯠꯅꯤ, ꯑꯗꯨꯕꯨ ꯗꯤꯞ ꯊꯤꯡꯀꯤꯡ ꯇꯧꯕ ꯃꯤꯁꯤꯡ ꯑꯣꯚꯔ ꯊꯤꯡꯀꯤꯡ ꯇꯧꯕꯒꯤ ꯆꯥꯡꯁꯨ ꯋꯥꯡꯒꯜꯂꯤ ꯍꯥꯏꯖꯕꯅꯤ꯫ ꯀꯔꯤꯒꯨꯝꯕ ꯑꯃꯒꯤ ꯃꯇꯥꯡꯗꯁꯨ ꯃꯨꯟꯅ ꯍꯦꯟꯅ ꯈꯟꯕ, ꯑꯣꯚꯔ ꯑꯦꯅꯥꯂꯥꯏꯁ ꯇꯧꯕ ꯑꯁꯤꯅ ꯁꯨꯛꯂꯩ ꯂꯩꯇꯕ ꯑꯁꯣꯏꯕ ꯐꯥꯎꯕ ꯂꯩꯔꯕꯣꯏ ꯅꯤꯡꯍꯟꯕ ꯌꯥꯎꯏ꯫ ꯏꯆꯝ ꯆꯝꯕ ꯀꯔꯤꯁꯨ ꯅꯠꯇꯕ ꯑꯃꯒꯤꯁꯨ ꯍꯦꯟꯅ ꯋꯥꯁꯤꯟꯕꯁꯤ ꯗꯤꯞ ꯊꯤꯡꯀꯔ ꯑꯣꯏꯔꯨꯕꯒꯤ ꯅꯦꯒꯦꯇꯤꯚ ꯁꯥꯏꯗ ꯑꯃꯅꯤ꯫ ꯇꯔꯦꯠꯁꯨꯕꯗ, ꯋꯥꯈꯜ ꯅꯠꯇ꯭ꯔꯒꯅ ꯑꯥꯏꯗꯤꯌꯥ ꯑꯣꯏꯅ ꯂꯩꯕ, ꯁꯣꯛꯄ ꯄꯥꯏꯕ ꯌꯥꯗꯕ ꯑꯃꯗꯤ ꯊꯤꯑꯣꯔꯤ ꯈꯛꯇꯒꯤ ꯑꯣꯏꯕ ꯃꯔꯝꯗ ꯋꯥꯈꯜ ꯈꯟꯕ, ꯍꯥꯏꯕꯗꯤ ꯑꯦꯕꯁꯇ꯭ꯔꯦꯛ ꯊꯤꯡꯀꯤꯡ ꯇꯧꯖꯕꯁꯤ ꯗꯤꯞ ꯊꯤꯡꯀꯔꯁꯤꯡꯒꯤ ꯍꯩꯅꯖꯕꯤ ꯑꯔꯧꯕ ꯁꯕꯖꯦꯛꯅꯤ ꯍꯥꯏꯕ ꯌꯥꯏ꯫ ꯚꯥꯞꯅ ꯁꯥꯒꯠꯄ ꯁꯪꯁꯥꯔ, ꯐ꯭ꯌꯨꯆꯔꯗꯅ ꯀꯔꯤ ꯀꯔꯤ ꯑꯣꯏꯊꯣꯔꯛꯄ ꯌꯥꯏ, ꯄꯦꯔꯦꯂꯦꯜ ꯌꯨꯅꯤꯚꯔꯁꯁꯤꯡꯗ ꯂꯩꯔꯝꯒꯗꯕ, ꯑꯣꯏꯔꯝꯒꯗꯕꯁꯤꯡꯗꯨꯒꯤ ꯃꯔꯝꯗ ꯋꯥꯈꯜ ꯈꯟꯕ, ꯇꯥꯎꯔꯒ ꯂꯩꯕꯁꯤ ꯑꯗꯨꯛꯀꯤ ꯃꯇꯤꯛ ꯄꯥꯝꯖꯩ꯫ ꯇꯨꯝꯗꯅ ꯃꯪ ꯃꯪꯕ, ꯍꯥꯏꯕꯗꯤ ꯗꯦ ꯗ꯭ꯔꯤꯃꯤꯡ ꯇꯧꯕꯁꯤ ꯇꯣꯏꯅ ꯇꯧꯒꯜꯂꯒꯗꯤ ꯑꯗꯣꯝꯁꯨ ꯗꯤꯞ ꯊꯤꯡꯀꯔ ꯁꯣꯏꯗꯅ ꯑꯣꯏꯔꯝꯕ ꯌꯥꯏ꯫ ꯗꯤꯞ ꯊꯤꯡꯀꯔꯁꯤꯡꯗꯤ ꯄꯥꯔꯨꯕ ꯂꯥꯏꯔꯤꯛ, ꯌꯦꯡꯂꯨꯕ ꯃꯨꯚꯤꯁ, ꯇꯥꯔꯨꯕ ꯏꯁꯩ ꯑꯁꯤꯅꯆꯤꯡꯕꯁꯤꯡꯁꯤꯅ ꯃꯅꯨꯡ ꯌꯧꯅ ꯁꯣꯛꯍꯟꯕ, ꯐꯥꯎꯍꯟꯕ, ꯐꯤꯜ ꯇꯧꯍꯟꯕ ꯉꯝꯃꯤ꯫ ꯑꯩꯈꯣꯏꯅ ꯂꯩꯔꯤꯕ ꯑꯁꯦꯡꯕ ꯇꯥꯏꯕꯪꯁꯤ ꯕꯣꯔꯤꯡ ꯆꯨꯏ ꯍꯥꯏꯗꯅ ꯈꯟꯕꯅ ꯚꯥꯞꯅ ꯁꯥꯒꯠꯄ ꯁꯪꯁꯥꯔ ꯑꯃꯗ ꯇꯣꯏꯅ ꯇꯣꯏꯅ ꯇꯥꯎꯗꯨꯅꯇ ꯂꯩꯒꯜꯂꯤ꯫ ꯅꯤꯄꯥꯟꯁꯨꯕꯗ, ꯃꯊꯛꯇꯁꯨ ꯄꯟꯖꯈ꯭ꯔꯦ, ꯗꯤꯞ ꯊꯤꯡꯀꯔꯁꯤꯡꯗꯤ ꯃꯔꯣꯝꯗꯣꯝ ꯋꯥꯈꯜ ꯈꯟꯖꯕꯁꯤ ꯌꯥꯝꯅ ꯄꯥꯝꯖꯩ꯫ ꯃꯔꯝ ꯑꯁꯤꯅ ꯃꯈꯣꯏꯅ ꯊꯥꯖꯖꯕ, ꯃꯈꯣꯏꯒꯤ ꯄꯨꯟꯁꯤꯗ ꯊꯝꯂꯤꯕ ꯃꯤꯠꯌꯦꯡ, ꯇꯣꯉꯥꯟꯕ ꯚꯤꯖꯟ ꯑꯗꯨꯒꯤ ꯃꯇꯨꯡ ꯏꯟꯅ ꯇꯧꯐꯝ ꯊꯣꯛꯄ ꯇꯧꯗꯨꯅ ꯃꯁꯥꯒꯤ ꯂꯝꯕꯤꯗꯨꯗ ꯆꯠꯆꯒꯅꯤ꯫ ꯄꯨꯟꯁꯤꯒꯤ ꯑꯔꯊ ꯃꯨꯟꯅ ꯈꯪꯅꯤꯡꯕ ꯃꯤꯑꯣꯏ ꯑꯣꯏꯕꯅ ꯄꯔꯄꯁ ꯌꯥꯎꯕ ꯄꯨꯟꯁꯤ ꯍꯤꯡꯕ ꯍꯥꯏꯕꯁꯤ ꯃꯈꯣꯏꯅ ꯈ꯭ꯋꯥꯏꯗꯒꯤ ꯂꯨꯝꯅ ꯂꯧꯕ ꯄꯥꯟꯗꯝꯁꯤꯡꯒꯤ ꯃꯅꯨꯡꯗ ꯑꯃꯅꯤ꯫ ꯑꯗꯨꯅ ꯋꯥꯈꯜ ꯌꯥꯝꯅ ꯈꯟꯕ ꯃꯤꯗꯤ ꯃꯤ ꯑꯇꯩꯁꯤꯡꯅ ꯍꯥꯏꯅꯤꯡꯕ ꯍꯥꯏꯖꯔꯒꯁꯨ ꯃꯁꯥꯗ ꯄꯔꯄꯁ ꯐꯪꯍꯟꯕꯤꯕ ꯊꯕꯛ ꯑꯃꯗꯤ ꯂꯥꯏꯐꯁ꯭ꯇꯥꯏꯜꯗꯨ ꯍꯤꯡꯅꯕꯇ ꯍꯣꯠꯅꯒꯅꯤ꯫ ꯃꯥꯄꯟꯁꯨꯕꯗ, ꯁꯦꯂꯦꯕ꯭ꯔꯤꯇꯤꯁꯤꯡꯒꯤ ꯄꯨꯟꯁꯤꯗ ꯀꯔꯤ ꯊꯣꯛꯂꯤ, ꯀꯅꯥꯒ ꯀꯅꯥꯒ ꯂꯨꯍꯣꯡꯈ꯭ꯔꯦ, ꯀꯅꯥꯗꯤ ꯗꯤꯚꯣꯔꯁ ꯇꯧꯅꯈ꯭ꯔꯦ, ꯑꯁꯤꯒꯨꯝꯕ ꯋꯥꯔꯦꯝꯁꯤꯗ ꯗꯤꯞ ꯊꯤꯡꯀꯔꯁꯤꯡꯒꯤ ꯏꯟꯇꯔꯦꯁ ꯂꯩꯇꯦ꯫ ꯀꯔꯤꯒꯨꯝꯕ ꯃꯌꯥꯝ ꯄꯨꯟꯃꯤꯟꯅꯕꯗ ꯃꯤꯋꯥ ꯉꯥꯡꯕ ꯍꯧꯅꯔꯛꯂꯒꯗꯤ, ꯁꯥꯟꯅꯔꯤꯕ ꯋꯥꯔꯤꯗꯨꯗ ꯌꯥꯎꯗꯅ ꯇꯨꯃꯤꯟꯅ ꯂꯩꯈꯤꯕ ꯅꯠꯇ꯭ꯔꯒꯅ ꯇꯣꯄꯤꯛ ꯑꯇꯣꯞꯄ ꯑꯃꯗ ꯍꯣꯡꯗꯣꯛꯅꯕ ꯍꯣꯠꯅꯔꯛꯄꯁꯨ ꯌꯥꯏ꯫ ꯃꯈꯣꯏꯅ ꯄꯣꯏꯟꯠ ꯌꯥꯎꯗꯕ ꯋꯥꯔꯤ ꯃꯌꯥꯝ ꯁꯥꯟꯅꯒꯗꯕꯒꯤ ꯁꯔꯨꯛ ꯇꯨꯃꯤꯟꯅ ꯂꯩꯕꯅ ꯍꯦꯟꯅ ꯐꯩ ꯍꯥꯏꯗꯅ ꯈꯜꯂꯤ꯫ ꯑꯗꯨꯕꯨ ꯃꯈꯣꯏꯅ ꯌꯥꯝꯅ ꯄꯥꯝꯖꯕ, ꯏꯟꯇꯔꯦꯁ ꯂꯩꯕ ꯃꯇꯥꯡ, ꯈꯨꯗꯝ ꯑꯣꯏꯅ ꯄꯨꯟꯁꯤ ꯍꯤꯡꯕ ꯑꯃꯗꯤ ꯁꯤꯕ, ꯐꯤꯂꯣꯁꯣꯐꯤ, ꯑꯥꯔꯠ ꯑꯁꯤꯅꯆꯤꯡꯕꯁꯤꯡꯁꯤꯒꯤ ꯃꯇꯥꯡꯗ ꯑꯣꯏꯔꯒꯗꯤ, ꯃꯊꯃꯣꯏꯗꯨ ꯖꯣꯔꯣ ꯖꯣꯔꯣ ꯍꯩꯗꯣꯛꯂꯒꯦ ꯍꯥꯏꯕꯒꯤ ꯃꯇꯥꯒꯨꯝ ꯌꯥꯝ ꯊꯋꯥꯏ ꯌꯥꯎꯅ ꯋꯥꯔꯤ ꯁꯥꯒꯅꯤ꯫ ꯑꯗꯨꯕꯨ ꯂꯨꯔꯤꯕꯗꯤ, ꯗꯤꯞ ꯊꯤꯡꯀꯔ ꯃꯁꯦꯜ ꯊꯦꯡꯅꯗ꯭ꯔꯒꯗꯤ ꯃꯈꯣꯏꯅ ꯁꯥꯖꯅꯤꯡꯕ ꯋꯥꯔꯤꯁꯤꯡꯗꯨ ꯁꯥꯕ ꯐꯪꯗ ꯌꯥꯝꯅ ꯂꯣꯟꯂꯤ ꯑꯣꯏꯕ ꯃꯤꯁꯨ ꯑꯣꯏꯒꯜꯂꯤ꯫ ꯃꯈꯣꯏꯅ ꯃꯤ ꯑꯃꯕꯨ ꯃꯅꯨꯡ ꯍꯟꯖꯤꯟꯅ ꯈꯪꯕ ꯄꯥꯝꯃꯤ꯫ ꯃꯤꯗꯨꯅ ꯊꯝꯖꯕ ꯃꯪꯂꯥꯟꯁꯤꯡ, ꯃꯈꯣꯏꯒꯤ ꯑꯀꯤꯕ ꯑꯃꯗꯤ ꯋꯥꯖꯕꯁꯤꯡꯗꯨꯒꯤ ꯃꯔꯝꯗ ꯑꯣꯏꯅ ꯈꯪꯕ ꯄꯥꯝꯖꯩ꯫ 10ꯁꯨꯕꯗ, ꯅꯩꯅꯕ ꯄꯥꯝꯖꯕꯁꯤ ꯂꯥꯏꯔꯤꯛ ꯂꯥꯏꯁꯨꯒꯤ ꯍꯤꯔꯝ ꯈꯛꯇꯗ ꯀꯥꯟꯅꯍꯟꯕꯇ ꯅꯠꯇꯅ, ꯃꯤ ꯑꯇꯩꯁꯤꯡꯒ ꯂꯣꯏꯅꯕꯗꯁꯨ ꯃꯁꯤꯒꯤ ꯁ꯭ꯀꯤꯜꯁꯤ ꯁꯤꯖꯤꯟꯅꯗꯨꯅ ꯑꯇꯩ ꯃꯤꯅ ꯎꯕ ꯉꯝꯗꯕ ꯃꯤ ꯑꯃꯒꯤ ꯑꯁꯦꯡꯕ ꯄꯔꯁꯅꯦꯂꯤꯇꯤ ꯑꯃꯗꯤ ꯃꯑꯣꯡ ꯃꯇꯧ ꯑꯗꯨ ꯈꯪꯕ ꯉꯝꯍꯜꯂꯤ꯫ ꯃꯤ ꯑꯃꯅ ꯍꯥꯏꯔꯛꯂꯤꯕ ꯋꯥꯍꯩ, ꯈꯣꯟꯖꯦꯜꯒꯤ ꯑꯅꯦꯝ ꯑꯋꯥꯡꯕꯨ ꯇꯥꯞ ꯐꯥꯕ ꯉꯝꯒꯟꯕꯅ, ꯃꯤꯗꯨꯅ ꯆꯤꯟꯅ ꯄꯜꯂꯛꯇ꯭ꯔꯒꯁꯨ ꯍꯥꯏꯅꯤꯡꯂꯤꯕ, ꯇꯧꯅꯤꯡꯂꯤꯕꯁꯤ ꯀꯔꯤꯅꯣ ꯌꯥꯝꯅ ꯂꯥꯏꯅ ꯈꯪꯕ ꯉꯝꯃꯤ꯫ ꯃꯤꯑꯣꯏꯕꯒꯤ ꯂꯤꯆꯠ ꯁꯥꯖꯠ, ꯃꯑꯣꯡ ꯃꯇꯧ ꯀꯨꯞꯊꯅ ꯈꯪꯒꯟꯕꯅ, ꯃꯤꯒꯤ ꯃꯔꯛꯇ ꯂꯩꯅꯔꯤꯕ ꯃꯔꯤꯗꯨ ꯐ꯭ꯌꯨꯆꯔꯗ ꯀꯔꯤ ꯑꯣꯏꯔꯛꯄ ꯌꯥꯕꯒꯦ ꯌꯥꯝꯅ ꯆꯨꯝꯅ ꯍꯥꯏꯕ ꯐꯥꯎ ꯉꯝꯒꯜꯂꯤ꯫ ꯑꯗꯣꯝꯁꯨ ꯗꯤꯞ ꯊꯤꯡꯀꯔ ꯑꯣꯏꯔꯒꯗꯤ ꯃꯔꯨꯞ ꯃꯄꯥꯡꯁꯤꯡꯅ ꯃꯈꯣꯏꯒꯤ ꯅꯨꯡꯁꯤ ꯅꯨꯡꯉꯣꯜꯒꯤ ꯄ꯭ꯔꯣꯕ꯭ꯂꯦꯝꯁꯤꯡ ꯄꯨꯗꯨꯅ ꯇꯥꯊꯣꯛ ꯇꯥꯁꯤꯟ ꯇꯧꯕ ꯂꯥꯛꯄꯒꯤ ꯆꯥꯡꯁꯨ ꯋꯥꯡꯒꯅꯤ꯫ 11ꯁꯨꯕꯗ, ꯑꯅꯧꯕ ꯒ꯭ꯌꯥꯟ ꯂꯧꯁꯤꯡ ꯇꯥꯟꯁꯤꯟꯅꯕꯒꯤꯗꯃꯛ ꯂꯥꯏꯔꯤꯛ ꯂꯥꯏꯁꯨ ꯄꯥꯕ, ꯏꯟꯇꯔꯅꯦꯠꯄꯨ ꯑꯐꯕ ꯃꯑꯣꯡꯗ ꯁꯤꯖꯤꯟꯅꯗꯨꯅ ꯑꯦꯖꯨꯀꯦꯁꯅꯦꯜ ꯀꯟꯇꯦꯟꯠ ꯌꯦꯡꯕ ꯑꯁꯤꯅꯆꯤꯡꯕꯁꯤꯡꯁꯤ ꯑꯗꯨꯛꯀꯤ ꯃꯇꯤꯛ ꯄꯥꯝꯖꯩ꯫ ꯁ꯭ꯀꯨꯜ ꯀꯣꯂꯦꯖ ꯇꯝꯕꯒꯤ ꯇꯥꯡꯀꯛ ꯂꯣꯏꯁꯤꯟꯈ꯭ꯔꯒꯁꯨ ꯃꯍꯩ ꯇꯝꯕ ꯍꯥꯏꯕꯁꯤ ꯄꯨꯟꯁꯤꯅꯕꯨ ꯂꯩꯔꯤꯉꯩꯗꯤ ꯂꯣꯏꯕ ꯅꯥꯏꯗꯦ ꯈꯟꯖꯗꯨꯅ ꯇꯝꯕ ꯁꯨꯛꯂꯦꯞ ꯂꯦꯞꯇꯕ ꯃꯤ ꯃꯈꯜꯁꯤꯡꯅꯤ꯫ 12ꯁꯨꯕꯗ, ꯃꯈꯣꯏꯅ ꯃꯤ ꯑꯃꯒꯤ ꯂꯟ ꯊꯨꯝ, ꯁꯛꯇꯤ ꯀꯌꯥꯝꯅ ꯄꯥꯏꯕ ꯑꯃꯗꯤ ꯁꯃꯥꯖꯇ ꯀꯟꯕ ꯑꯋꯥꯡꯕ ꯃꯐꯝꯗꯨ ꯃꯤꯇꯥꯕ ꯄꯣꯛꯀꯟꯗꯦ꯫ ꯂꯪꯇ꯭ꯔꯤꯛ ꯂꯪꯕ ꯀꯥꯔ ꯑꯇꯥꯡꯕ ꯑꯃ ꯊꯧꯗꯨꯅ ꯂꯦꯇꯦꯁ ꯑꯥꯏꯐꯣꯟꯒꯗꯨ ꯄꯥꯏꯔꯒ ꯃꯈꯣꯏꯕꯨ ꯏꯝꯄ꯭ꯔꯦꯁ ꯇꯧꯒꯦ ꯈꯟꯕꯤꯔꯨꯅꯨ꯫ ꯐꯖꯕ ꯋꯥꯈꯜꯂꯣꯟ ꯆꯦꯟꯕ, ꯊꯧꯖꯥꯜ ꯍꯩꯕ ꯑꯃꯗꯤ ꯊꯧꯒꯜꯂꯣꯟ ꯕꯦꯕꯥꯔ ꯈꯪꯕ ꯃꯤꯁꯤꯡꯇꯅ ꯃꯈꯣꯏꯕꯨ ꯁꯨꯝꯍꯠꯄ ꯉꯝꯒꯅꯤ꯫ ꯉꯁꯤꯒꯤ ꯚꯤꯗꯤꯑꯣꯁꯤ ꯁꯦꯝꯕꯗ ꯁꯤꯖꯤꯟꯅꯈꯤꯕ ꯁꯣꯔꯁ ꯈꯨꯗꯤꯡꯃꯛꯀꯤ ꯂꯤꯡꯛ ꯗꯦꯁꯀ꯭ꯔꯤꯞꯁꯟꯗꯒꯤ ꯐꯪꯕꯤꯒꯅꯤ꯫